ꯑꯩꯅ ꯈꯜꯂꯨꯕ ꯈꯨꯗꯤꯡꯃꯛꯅ ꯏꯅꯥꯎꯒꯤꯗꯤ ꯅꯤꯡꯕ ꯀꯥꯏꯍꯟꯕ ꯌꯥꯔꯣꯏ ꯈꯜꯂꯨꯔꯤꯕ ꯈꯨꯗꯤꯡꯃꯛꯁꯦ ꯇꯪꯒꯣꯏ ꯇꯥꯅ ꯃꯥꯡꯈ꯭ꯔꯁꯅꯨ ꯅꯨꯡꯁꯤꯕꯒꯤ ꯍꯧꯔꯛꯐꯝ ꯊꯃꯣꯏꯅ ꯆꯤꯟꯕꯥꯜꯗ ꯇꯠꯇꯅ ꯏꯟꯁꯤꯟꯕꯅꯤ ꯀꯔꯤꯒꯨꯝꯕ ꯃꯥꯅ ꯐꯝꯃꯤꯗꯨꯏ ꯃꯅꯥꯛꯇꯅꯦ ꯆꯪꯖꯜ ꯂꯩꯔꯒꯅꯦ ꯐꯝꯃꯒꯅꯦ ꯈꯤꯇꯪ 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 ꯅꯨꯡꯁꯤꯅ ꯁꯤꯗꯕꯨ ꯀꯩꯗꯧꯕꯩ ꯉꯥꯎꯔꯣꯏꯗꯣꯏꯅꯣ ꯗꯥꯃꯥꯂꯦꯝ ꯁꯪꯉꯗꯤ ꯑꯩꯒ ꯊꯕꯛ ꯑꯃꯅꯤꯇ ꯆꯠꯃꯤꯟꯅꯁꯦ ꯍꯥꯏꯕꯨ ꯑꯩ ꯁꯪꯉꯣꯏ ꯀꯣꯛꯀ ꯆꯤꯛꯄ ꯂꯣꯏꯔꯖꯥꯅꯤꯀꯣ ꯀꯅꯥꯅꯣ ꯑꯉꯥꯡ ꯑꯃꯅꯤ ꯍꯧꯔ ꯆꯠꯃꯤꯟꯅꯧ ꯗꯥꯃꯥꯂꯦꯝꯁꯦ ꯑꯩꯅꯕꯨ ꯍꯥꯏꯔꯗꯤ ꯑꯗꯨꯝ ꯌꯥꯗꯦ ꯅꯍꯥꯟꯁꯨ ꯅꯀꯣꯛ ꯆꯤꯛꯑꯦ ꯍꯥꯏꯕꯗꯣ ꯅꯝꯕꯤꯒꯦꯕꯧ ꯌꯥꯗꯦ 이베마 남비르노 야래 남비리니나 라이박다 구진만 미각 탐비람바도 안돼 남한드라바 인딴다나 까이 넌 꼬이루지메 숨 숭질래르디 한놈은 보기디 펑모이 발레티 뭐 미미암지나 이반이만 능강내리 미암징지 너니 게임 따르 모이네 그린 강내봐 예 게임 따다 브로나 아네 아시니제 누피 티드리세 사티블레나 암나드라 누피 티드리니 나사나수 타저루누 두는 루크라오이니 넌내리 미암지는 게임 따다 브라브는 얘랑 미로 끄나 와팡 내루지네 레나 năng hiểu bữa này hai cái đầu ngang cái đầu rất là cao, smile lấy tung ở giờ mấy giờ ꯀꯩꯒꯤꯅꯣ ꯑꯗꯨꯗꯤ ꯅꯪꯅ ꯎꯅꯤꯡꯗꯨꯅ ꯉꯥꯏꯔꯤꯕ ꯂꯩꯅꯥꯗꯨꯅꯤ ꯑꯩꯁꯦ ꯑꯗꯨ ꯈꯪꯕꯗꯨꯗꯒꯤꯅꯤ ꯂꯣꯏ ꯀꯥꯎꯈ꯭ꯔꯤꯁꯦ mahausa khongchatna pukhigani adubu nangbu ningsingbadi thamoida lengdana leihorani sat lamba leirangshu genkhigani nungsiba leinamso ꯑꯩꯅ ꯁꯦꯟ ꯇꯤꯡꯅ ꯅꯪ ꯁꯪꯉꯤꯁꯦ ꯀꯌꯥꯝ ꯀꯨꯏꯔꯦ ꯁꯪꯕ ꯋꯥꯔꯦ ꯆꯠꯁꯤꯜꯂꯛꯑꯣ ꯀꯥꯟꯗꯦ ꯅꯨꯄꯤꯅꯕꯨꯗꯤ ꯌꯥꯝ ꯃꯤꯅꯨꯡꯁꯤ ꯂꯩꯇꯕ ꯂꯥꯎ ꯆꯠꯁꯤꯜꯂꯛꯑꯣ ꯂꯥꯛꯑꯣꯅꯦ ꯑꯩ ꯈꯨꯠꯁꯦ ꯊꯥꯗꯣꯛꯑꯣ ꯊꯥꯗꯣꯛꯇ꯭ꯔꯗꯤ ꯊꯥꯗꯣꯛꯑꯣ ꯂꯥꯛꯑꯣ ꯊꯥꯗꯣꯛꯑꯣ ꯍꯥꯏꯕꯅꯦ ꯃꯔꯨꯞꯁꯤꯡ ꯑꯩ ꯊꯕꯛ ꯑꯃ ꯆꯠꯂꯨꯕ ꯍꯜꯂꯛꯄꯗ ꯃꯉꯥꯏꯔꯤ ꯑꯩ ꯂꯥꯏꯚ ꯃꯇꯦꯡ ꯊꯥꯖꯒꯦ ꯇꯧꯕꯅꯦ ꯃꯔꯨꯞꯁꯤꯡ ꯂꯥꯏꯚ ꯊꯥꯕ ꯍꯧꯖꯔꯒꯦꯀꯣ ꯊꯥꯗꯣꯛꯑꯣ ꯍꯥꯏꯕꯅꯦ ꯊꯥꯗꯣꯛꯑꯣ ꯊꯥꯗꯣꯛꯑꯣ ꯍꯥꯏꯕꯅꯦ ꯊꯥꯗꯣꯛꯑꯣ ꯃꯔꯨꯞꯁꯤꯡ ꯐ꯭ꯔꯦꯟ ꯂꯥꯏꯚ ꯁꯦꯌꯔ ꯇꯧꯕꯤꯌꯨ ꯑꯩꯈꯣꯏ ꯂꯩꯀꯥꯏꯒꯤ ꯅꯨꯄꯤꯁꯦ ꯐꯥꯈꯤꯗꯧꯔꯦ ꯅꯨꯄꯤ ꯐꯥꯕ ꯀꯥꯡꯕꯨ ꯈꯔ ꯂꯥꯛꯄ ꯃꯥꯜꯂꯤ ꯑꯗꯨꯅ ꯃꯔꯨꯞꯁꯤꯡ ꯂꯥꯏꯚ ꯁꯦꯌꯔ ꯇꯧꯁꯤꯀꯣ 1K ꯌꯧꯍꯟꯁꯤ ꯑꯣꯜ ꯃꯅꯤꯄꯨꯔ ꯆꯩꯈꯥꯏꯁꯤ ꯑꯃꯨꯛꯇ ꯁꯦꯌꯔ ꯇꯧꯕꯤꯌꯨ ꯃꯌꯥꯝ ꯂꯥꯏꯚ ꯁꯦꯌꯔ ꯇꯧꯕꯤꯌු ꯐ꯭ꯔꯦꯟꯁ ꯍꯧꯖꯤꯛ ꯅꯨꯄꯤ ꯐꯥꯕ ꯆꯠꯅꯗ꯭ꯔꯕꯅꯤ ꯂꯥꯏꯚ ꯁꯦꯌꯔ ꯇꯧꯕꯤꯌꯨ ꯑꯩꯈꯣꯏ ꯂꯩꯀꯥꯏꯒꯤ ꯅꯨꯄꯤ ꯐꯥꯈꯤꯗꯧꯔꯦ ꯂꯥꯏꯚ ꯁꯦꯌꯔ ꯇꯧꯕꯤꯌꯨ ꯚꯥꯏꯔꯦꯜ ꯑꯣꯏꯍꯟꯁꯤ ꯀꯔꯤꯅꯣ ꯂꯥꯏꯚ ꯇꯧꯔꯤꯅꯤꯅꯦ ꯂꯥꯏꯚ ꯇꯧꯔꯤꯅꯤ ꯚꯥꯏꯔꯦꯜ ꯑꯣꯏꯍꯟꯒꯦ ꯇꯧꯔꯤꯅꯤ ꯅꯨꯄꯤ ꯃꯁꯥꯅ ꯌꯥꯗꯅ ꯐꯥꯕꯁꯤꯕꯨ ꯍꯧꯅꯕ꯭ꯔꯣ ꯅꯪꯒꯤ ꯍꯧꯖꯤꯛ ꯃꯇꯝ ꯆꯠꯅꯔꯤꯕ꯭ꯔꯣ ꯆꯃꯁꯅ ꯀꯣꯛ ꯂꯥꯎ ꯊꯥꯕꯗꯣ ꯁꯤ ꯃꯤꯁꯤꯗꯗꯤ ꯌꯥꯔꯣꯏ ꯌꯣꯌꯣꯅꯤꯅꯦ ꯂꯥꯏꯚ ꯇꯧꯔꯤꯕꯅꯤꯅꯦ ꯇꯧꯔꯤꯅꯤ ꯀꯩꯗꯧꯏ ꯍꯥꯏꯕꯅꯣ ꯍꯥꯏ ꯃꯌꯥꯝ ꯃꯣꯏꯅ ꯐꯨꯔꯝꯕꯒꯤ ꯑꯩꯒꯤ ꯃꯥꯏꯁꯤ ꯒ꯭ꯔꯤꯟ ꯀꯥꯔꯦ ꯃꯇꯝ ꯈꯔꯗꯤ ꯂꯥꯏꯚ ꯊꯥꯕ ꯂꯦꯞꯆꯈꯤꯒꯦ ꯋꯥꯔꯧꯅꯨ ꯐ꯭ꯔꯦꯟꯁꯤꯡ ꯕꯥꯏ ꯑꯗꯣ ꯗꯥꯃꯥꯂꯦꯝꯅ ꯑꯩꯕꯨ ꯅꯨꯡꯁꯤ ꯍꯥꯏꯁꯦ ꯁꯦꯡꯅ ꯊꯃꯣꯏꯗꯒꯤ ꯍꯥꯏꯔꯛꯏꯔꯣ ꯑꯁ ꯊꯃꯣꯏꯕꯨ ꯃꯔꯣꯜ ꯊꯣꯛꯄꯗꯧꯅ ꯆꯤꯝꯕꯥꯜꯗꯩ ꯍꯥꯏꯔꯛꯏꯅꯦ ꯏꯕꯦꯝꯃ ꯆꯤꯝꯕꯥꯜꯗꯒꯤ ꯅꯪꯅꯗꯤ ꯁꯨꯝ ꯅꯨꯡꯁꯤꯅꯕ ꯍꯥꯏꯅ ꯃꯑꯣꯡꯒꯤ ꯂꯥꯂꯣꯡ ꯆꯠꯊꯔꯛꯏꯗꯣ ꯑꯗꯨꯕꯨ ꯀꯃꯥꯏꯅ ꯅꯨꯡꯁꯤꯔꯣꯏꯗꯣꯏꯅꯣ ꯑꯩꯕꯨ ꯌꯥꯝ ꯂꯥꯂꯣꯡ ꯁꯤꯟꯕꯗꯧꯅ ꯗꯥꯃꯥꯂꯦꯝꯅ ꯉꯥꯎꯍꯟꯕ ꯍꯧꯔꯛꯄ ꯅꯠꯇ꯭ꯔꯣ 이씨, 사오비가 쓰다위네. 생나 타모이데기 누시하이버니. 까남따기 더인신이 아우다나. ꯑꯗꯨꯗꯅꯦ ꯑꯩꯅ ꯉꯥꯎꯔꯤꯁꯦ ꯑꯃꯨꯛ ꯁꯥꯎꯍꯟꯅꯤ ꯑꯃꯨꯛ ꯅꯣꯛꯍꯟꯅꯤ ꯃꯤ ꯉꯥꯎꯍꯟꯕꯗꯤ ꯍꯩꯈ꯭ꯔꯕ ꯅꯪꯗꯤ ꯍꯩꯇ꯭ꯔꯦꯕ ꯍꯥ ꯅꯃꯤꯠ ꯋꯟꯅ ꯅꯥꯋꯣ ꯅꯣꯡꯐꯦꯠꯄꯨ ꯇꯧꯕꯣ ꯁꯨꯝ ꯈꯟꯗꯅ ꯂꯩꯅꯕ ꯇꯧꯏꯗꯣ ꯑꯩ ꯈꯪꯉꯝꯃꯔꯣꯏ ꯈꯟꯕ꯭ꯔꯕ ꯁꯤꯗꯩꯗꯤ ꯍꯣꯔꯦꯟ ꯌꯨꯝꯗ ꯍꯟꯈ꯭ꯔꯗꯤ ꯃꯤꯠ ꯍꯦꯛ ꯎꯏꯁꯤꯟꯕꯒ ꯃꯥꯡꯗ ꯐꯟ ꯆꯣꯡꯊꯣꯔꯛꯑꯅꯤ ꯍꯧꯖꯤꯛ ꯎꯔꯤꯕ ꯁꯛꯇꯝꯁꯦ ꯁꯨꯝ ꯆꯣꯡꯊꯣꯛ ꯂꯩꯔꯗꯧꯅꯤ ꯑꯁꯦꯡꯕꯩꯔꯥꯅꯦ ꯗꯥꯃꯥꯂꯦꯝꯒꯤ ꯋꯥꯈꯜ ꯈꯟꯕꯗꯅꯦ ꯑꯩꯁꯨ ꯑꯌꯨꯛ ꯅꯨꯡꯊꯤꯜ ꯈꯪꯗ꯭ꯔꯕꯅꯦ ꯑꯩꯁꯦ ꯉꯥꯎꯔꯒ ꯆꯠꯂꯨꯔꯕꯅꯦ ꯅꯨꯡꯁꯤꯕꯒꯤ ꯍꯧꯔꯛꯐꯝ ꯊꯃꯣꯏꯅ
ꯅꯨꯡꯁꯤꯕꯒꯤ